ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤꯁꯅꯨ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯈꯨꯜ ꯑꯃꯗ ꯃꯕꯣꯛ ꯃꯄꯨꯅ ꯌꯥꯝꯅ ꯂꯨꯅ ꯇꯧꯖꯕꯤ ꯑꯄꯤꯛꯄꯤ ꯀꯧꯕꯤ ꯅꯨꯄꯤ ꯃꯆꯥ ꯑꯃ ꯂꯩꯔꯝꯃꯤ꯫ ꯑꯄꯤꯛꯄꯤꯒꯤ ꯃꯃꯥ ꯈꯝꯕꯤꯗꯨ ꯅꯧꯔꯟ ꯈꯨꯅ ꯄꯣꯛꯄꯅ ꯑꯄꯤꯛꯄꯤꯒꯤ ꯃꯅꯥꯎꯅꯨꯄꯤ ꯇꯣꯝꯕꯤꯒ ꯃꯈꯣꯏ ꯑꯅꯤ ꯏꯀꯥꯟ ꯀꯥꯟꯅꯗꯅ ꯄꯣꯛꯄꯅ ꯃꯔꯝ ꯑꯣꯏꯔꯒ ꯈꯝꯕꯤꯅ ꯇꯣꯝꯕꯤ ꯍꯦꯛ ꯄꯣꯛꯄꯗꯒꯤ ꯑꯄꯤꯛꯄꯤꯗꯨ ꯃꯕꯣꯛꯅ ꯆꯦꯜꯂꯝꯃꯤ꯫ ꯑꯗꯨꯅ ꯃꯕꯣꯛꯇ ꯏꯃꯥ ꯍꯥꯏꯅ ꯀꯧꯔꯝꯃꯤ꯫ ꯑꯄꯤꯛꯄꯤ ꯆꯍꯤ 8 ꯃꯨꯛꯇꯤ ꯍꯥꯏꯔꯛꯂꯦ, ꯑꯗꯨꯕꯨ ꯑꯄꯣꯛꯄꯤ ꯃꯃꯥꯗꯗꯤ ꯅꯣꯡꯃꯇ ꯏꯃꯥ ꯍꯥꯏꯅ ꯀꯧꯔꯝꯗꯦ꯫ ꯃꯈꯣꯏ ꯄꯥꯕꯨꯡ, ꯍꯦꯛ ꯄꯣꯛꯆꯕ ꯏꯆꯥꯅ ꯐꯥꯎꯕ ꯑꯩꯁꯦ ꯅꯣꯡꯃꯇ ꯏꯃꯥ ꯍꯥꯏꯅ ꯀꯧꯗꯦ꯫ ꯑꯩꯒꯤ ꯃꯄꯣꯛꯁꯦ ꯑꯣꯟꯊꯣꯛꯅ ꯊꯤꯅꯁꯨ ꯇꯝꯕꯤꯔꯝꯕ ꯃꯥꯜꯂꯤ꯫ ꯃꯃꯥ, ꯑꯗꯨꯒꯤꯕꯨ ꯀꯔꯤꯒꯤ ꯈꯟꯖꯤꯜꯂꯤꯕꯅꯣ? ꯏꯃꯥ ꯑꯁꯤꯅ ꯄꯤꯛꯂꯤꯉꯩꯗꯒꯤ ꯅꯥꯎꯌꯣꯛ ꯅꯥꯀꯣꯟꯕꯗꯨꯗ ꯑꯗꯨꯛ ꯇꯧꯖꯔꯤꯕꯅꯤ꯫ ꯅꯪꯅ ꯏꯆꯥꯒꯤꯗꯪ ꯋꯥꯖꯔꯤꯕꯗꯣ ꯅꯣꯡꯃꯗꯤ ꯁꯣꯏꯗꯅ ꯏꯆꯥꯅ ꯈꯪꯖꯔꯛꯀꯅꯤꯗ꯫ ꯑꯁꯤ ꯍꯥꯏꯗꯨꯅ ꯊꯣꯏꯕꯅ ꯃꯥꯒꯤ ꯅꯨꯄꯤꯕꯨ ꯊꯦꯝꯖꯤꯟꯕꯤꯔꯝꯃꯤ꯫ ꯅꯥꯀꯜ ꯑꯃꯔꯣꯝꯗꯅ ꯑꯄꯤꯛꯄꯤꯗꯨ ꯃꯕꯣꯛꯅ ꯐꯨꯡꯒꯥ ꯅꯥꯛꯇ ꯋꯥꯔꯤ ꯂꯤꯕꯗꯨꯗ ꯇꯨꯃꯤꯟꯅ ꯇꯥꯔꯝꯃꯤ꯫ ꯏꯃꯥ, ꯂꯥꯏ ꯈꯨꯠꯁꯥꯡꯕꯤꯒꯤ ꯋꯥꯔꯤꯁꯨ ꯂꯤꯕꯤꯌꯣ꯫ ꯍꯣꯏ ꯍꯣꯏ, ꯂꯤꯒꯦ, ꯃꯨꯟꯅ ꯇꯥꯎꯀꯣ꯫ ꯑꯁꯤ ꯍꯥꯏꯗꯨꯅ ꯑꯄꯤꯛꯄꯤꯒꯤ ꯃꯕꯣꯛꯇꯨ ꯃꯁꯨ ꯅꯨꯄꯤꯅ ꯇꯥꯅꯤꯡꯉꯤ ꯍꯥꯏꯕ ꯂꯥꯏ ꯈꯨꯠꯁꯥꯡꯕꯤꯒꯤ ꯋꯥꯔꯤ ꯂꯤꯕ ꯍꯧꯔꯛꯂꯝꯃꯤ꯫ ꯇꯥꯟꯖꯥꯗꯨꯗ ꯑꯄꯤꯛꯄꯤꯒꯤ ꯃꯄꯨꯗꯨ ꯃꯄꯥꯟꯂꯣꯝꯗꯒꯤ ꯇꯞꯅ ꯆꯪꯂꯛꯂꯝꯃꯤ꯫ ꯏꯁꯨ ꯑꯆꯧꯕꯤ, ꯅꯃꯥꯅ ꯀꯔꯤ ꯋꯥꯔꯤ ꯂꯤꯔꯤꯕꯅꯣꯅꯦ? ꯏꯄꯨ, ꯏꯃꯥꯅ ꯂꯥꯏ ꯈꯨꯠꯁꯥꯡꯕꯤꯒꯤ ꯋꯥꯔꯤ ꯂꯤꯕꯤꯌꯦ꯫ ꯂꯥꯏ ꯈꯨꯠꯁꯥꯡꯕꯤꯒꯤ ꯋꯥꯔꯤꯗꯨꯕꯨ ꯅꯨꯡꯉꯥꯏꯕ꯭ꯔꯣ? ꯅꯨꯡꯉꯥꯏꯌꯦ ꯏꯄꯨ꯫ ꯑꯁꯤ ꯍꯥꯏꯗꯨꯅ ꯃꯁꯨ ꯃꯄꯨꯗꯨ ꯃꯕꯣꯛꯅ ꯂꯤꯔꯤꯕ ꯋꯥꯔꯤꯗꯨ ꯇꯥꯔꯝꯃꯤ꯫ ꯃꯇꯥꯡꯗꯨꯗ ꯈꯝꯕꯤꯅ ꯃꯈꯣꯏ ꯃꯌꯥꯝꯗꯨ ꯆꯥꯛ ꯆꯥꯔꯁꯤ ꯍꯥꯏꯅ ꯀꯧꯔꯛꯂꯝꯃꯤ꯫ ꯏꯁꯨ ꯑꯆꯧꯕꯤ, ꯆꯥꯛ ꯂꯣꯏꯔꯦ ꯍꯥꯏ꯫ ꯆꯥꯛ ꯆꯥꯕ ꯇꯣꯛꯂꯒꯅꯦ ꯑꯃꯨꯛ ꯂꯤꯔꯒꯦ꯫ ꯂꯥꯛꯑꯣ, ꯆꯥꯛ ꯍꯥꯟꯅ ꯆꯥꯎꯔꯁꯤ꯫ ꯍꯣꯏ ꯏꯃꯥ꯫ ꯑꯁꯤ ꯍꯥꯏꯗꯨꯅ ꯑꯄꯤꯛꯄꯤꯗꯨ ꯄꯨꯛ ꯍꯧꯒꯠꯇꯨꯅ ꯆꯥꯛ ꯆꯥꯕ ꯆꯪꯈꯤꯔꯝꯃꯤ꯫ ꯑꯁꯨꯝꯅ ꯃꯇꯝ ꯈꯔ ꯍꯧꯈꯤꯕꯅ ꯑꯄꯤꯛꯄꯤꯗꯨ ꯆꯍꯤ 10 ꯈꯔ ꯍꯦꯜꯂꯛꯂꯝꯃꯤ꯫ ꯑꯗꯨ ꯐꯥꯎꯕꯗ ꯅꯣꯡꯃꯇ ꯑꯄꯤꯛꯄꯤꯗꯨ ꯃꯃꯥꯗ ꯏꯃꯥ ꯍꯥꯏꯅ ꯀꯧꯔꯝꯗꯦ꯫ ꯃꯗꯨꯒꯤ ꯃꯍꯨꯠ ꯃꯕꯣꯛꯇꯅ ꯍꯦꯟꯅ ꯂꯨꯝꯅ ꯂꯧꯔꯝꯃꯤ꯫ ꯃꯈꯣꯏ ꯄꯥꯕꯨꯡ, ꯏꯆꯥꯅꯨꯄꯤ ꯑꯍꯜꯁꯦ ꯏꯃꯥꯒ ꯄꯥꯕꯨꯡꯒ ꯃꯈꯣꯏ ꯑꯅꯤ ꯆꯪꯗꯅ ꯌꯥꯝ ꯀꯦꯊꯣꯛꯍꯜꯂꯦ꯫ ꯑꯩꯗꯤ ꯍꯌꯦꯡ ꯇꯨꯡꯗ ꯁꯣꯏꯔꯛꯀꯗ꯭ꯔꯥ ꯍꯥꯏꯗꯅ ꯌꯥꯝ ꯄꯥꯈꯠꯂꯤ꯫ ꯃꯃꯥ, ꯊꯣꯏꯅꯁꯨ ꯈꯜꯂꯨꯅꯨꯗ꯫ ꯏꯃꯥꯒ ꯄꯥꯕꯨꯡꯒꯅꯁꯨ ꯃꯁꯨꯁꯦ ꯃꯃꯤꯠꯇ ꯑꯍꯥꯟꯕ ꯎꯖꯕ ꯑꯣꯏꯕꯗꯨꯗ ꯈꯔ ꯑꯗꯨꯛ ꯂꯨꯅ ꯇꯧꯖꯔꯤꯕꯅꯤ꯫ ꯃꯥꯁꯨ ꯆꯥꯎꯔꯛꯂꯒ ꯒ꯭ꯌꯥꯟꯂꯛꯆꯅꯤꯗ꯫ ꯈꯝꯕꯤ ꯃꯄꯨꯔꯣꯏꯕꯒꯤ ꯋꯥꯗꯨ ꯇꯥꯕꯗ ꯋꯥ ꯃꯈꯥ ꯇꯥꯔꯝꯗꯦ꯫ ꯅꯥꯀꯜ ꯑꯃꯔꯣꯝꯗꯅ ꯃꯈꯣꯏꯒꯤ ꯊꯪꯅꯕ ꯑꯗꯨꯒꯤ ꯑꯉꯥꯡ ꯅꯨꯄꯤ ꯃꯆꯥ ꯊꯣꯏꯕꯤꯆꯥ ꯑꯗꯨꯒꯤ ꯃꯕꯣꯛꯇꯤ ꯅꯧꯅ ꯂꯩꯈꯤꯔꯝꯗꯦ꯫ ꯑꯗꯨꯅ ꯃꯕꯣꯛ ꯃꯄꯨꯒꯤ ꯃꯤꯅꯨꯡꯁꯤ ꯍꯥꯏꯕꯗꯨ ꯀꯔꯤꯅꯣ ꯈꯪꯂꯝꯗꯦ꯫ ꯑꯄꯤꯛꯄꯤ, ꯀꯩꯒꯤꯅꯣ ꯅꯪꯅ ꯅꯣꯏ ꯅꯕꯣꯛꯇ ꯏꯃꯥ ꯀꯧꯔꯤꯗꯨꯅ? ꯑꯗꯨꯒ ꯅꯃꯥꯗꯅ ꯏꯟꯗꯣꯝꯆꯥ ꯀꯧꯔꯤꯗꯨ ꯀꯩꯒꯤꯅꯣ? ꯑꯩꯁꯨ ꯈꯪꯗꯦꯗ꯫ ꯑꯩꯅ ꯋꯥꯈꯜ ꯇꯥꯔꯛꯄꯗ ꯑꯕꯣꯛꯇ ꯏꯃꯥ ꯑꯗꯨꯝ ꯀꯧꯔꯝꯃꯤ, ꯑꯗꯨꯒ ꯏꯃꯥꯗꯅ ꯏꯟꯗꯣꯝꯆꯥ ꯑꯗꯨꯝ ꯀꯧꯔꯝꯃꯤ꯫ ꯑꯗꯨꯕꯨ ꯅꯨꯡꯉꯥꯏꯕ꯭ꯔꯣ? ꯅꯣꯏ ꯏꯃꯥꯅꯗꯤ ꯑꯩꯉꯣꯟꯗ ꯏꯃꯥ ꯀꯧ ꯍꯥꯏꯅ ꯍꯥꯏꯗꯕ꯭ꯔꯣ? ꯍꯥꯏꯗꯦꯗ, ꯑꯩꯗꯤ ꯏꯃꯥꯒꯁꯨ ꯀꯌꯥ ꯀꯧꯅ ꯉꯥꯡꯅ ꯇꯧꯗꯦꯗ꯫ ꯑꯁꯤ ꯍꯥꯏꯗꯨꯅ ꯑꯄꯤꯛꯄꯤꯗꯨ ꯊꯧꯁꯥꯗꯅ ꯁꯥꯟꯅꯐꯝ ꯊꯣꯛꯄ ꯁꯥꯟꯅꯔꯝꯃꯤ꯫ ꯊꯣꯏꯕꯤꯆꯥꯁꯨ ꯍꯥꯏꯖꯕꯒꯤ ꯋꯥꯅꯤ, ꯃꯕꯣꯛꯇꯗꯤ ꯃꯥꯒꯤꯁꯨ ꯃꯕꯣꯛ ꯂꯩꯔꯤꯕꯗꯤ ꯍꯥꯏꯅ ꯈꯜꯂꯝꯃꯤ꯫ ꯑꯁꯨꯝꯅ ꯃꯇꯝ ꯈꯔ ꯍꯧꯈ꯭ꯔꯕ ꯇꯨꯡꯗ ꯑꯄꯤꯛꯄꯤꯒꯤ ꯃꯕꯣꯛꯇꯨ ꯀꯟꯅ ꯉꯝꯂꯛꯂꯝꯗꯦ꯫ ꯈꯝꯕꯤꯅ, ꯑꯩꯈꯣꯏ ꯄꯥꯕꯨꯡ, ꯏꯃꯥꯒꯤ ꯃꯁꯥꯁꯦ ꯐꯤꯕꯝ ꯌꯥꯝꯅ ꯁꯣꯛꯆꯤꯜꯂꯦ꯫ ꯃꯥꯏꯕꯃꯠꯇ ꯇꯥꯟꯅꯕꯅ ꯐꯔꯣꯏꯗ꯭ꯔꯣ? ꯑꯩꯁꯨ ꯑꯗꯨꯝꯅ ꯈꯜꯂꯤꯕꯅꯤ꯫ ꯁꯨꯝꯗꯧꯔꯁꯤ, ꯍꯣꯔꯦꯟꯁꯦ ꯑꯩ ꯈꯨꯔꯥ ꯇꯣꯝꯕꯗꯣ ꯍꯥꯏꯐꯦꯠ ꯀꯧꯔꯒꯦ, ꯑꯗꯨꯒ ꯏꯃꯥꯒꯤ ꯃꯁꯥꯁꯦ ꯌꯦꯡꯍꯟꯕ ꯍꯥꯏꯗꯨꯅꯤ꯫ ꯑꯁꯨꯝꯅ ꯊꯣꯏꯕꯅ ꯅꯨꯡꯊꯤꯜꯗ ꯃꯥꯏꯕ ꯇꯣꯝꯕꯕꯨ ꯀꯧꯗꯨꯅ ꯃꯃꯥꯒꯤ ꯃꯁꯥꯗꯨ ꯌꯦꯡꯍꯜꯂꯝꯃꯤ꯫ ꯈꯨꯔꯥ, ꯏꯃꯥꯒꯤ ꯃꯁꯥꯁꯤꯕꯨ ꯀꯝꯗꯧꯔꯤꯕꯅꯣ? ꯏꯕꯨꯡꯉꯣ, ꯋꯥꯔꯤꯁꯤ ꯃꯄꯥꯟꯗ ꯑꯣꯏꯅ ꯁꯥꯟꯅꯔꯨꯁꯤ꯫ ꯑꯁꯤ ꯍꯥꯏꯗꯨꯅ ꯃꯥꯏꯕ ꯇꯣꯝꯕꯗꯨ ꯃꯄꯥꯟꯗ ꯊꯣꯛꯈꯤꯔꯝꯃꯤ꯫ ꯏꯃꯨꯡꯒꯤ ꯃꯤꯈꯩꯁꯨ ꯃꯥꯏꯕ ꯇꯣꯝꯕꯒꯤ ꯇꯨꯡꯗ ꯇꯞꯅ ꯏꯟꯅꯔꯛꯂꯝꯃꯤ꯫ ꯊꯣꯏꯕꯅ, ꯈꯨꯔꯥ, ꯏꯕꯨꯡꯉꯣ, ꯏꯆꯦꯁꯤ ꯀꯨꯏꯒꯗꯕ ꯃꯥꯟꯗꯦꯕꯣ, ꯑꯗꯨꯅ ꯌꯥꯔꯤꯈꯩꯗꯤ ꯄꯣꯠ ꯆꯩ ꯂꯥꯡꯁꯤꯟꯕ ꯍꯧꯔꯣ꯫ ꯃꯥꯏꯕ ꯇꯣꯝꯕꯒꯤ ꯋꯥꯗꯨ ꯇꯥꯕꯗ ꯊꯣꯏꯕꯒꯤ ꯃꯇꯩ ꯃꯅꯥꯎꯗꯨ ꯍꯥꯏꯐꯦꯠ ꯌꯦꯡꯅꯔꯝꯃꯤ꯫ ꯑꯄꯤꯛꯄꯤꯒꯤ ꯃꯄꯨꯕꯣꯛꯇꯨ ꯃꯃꯥꯏꯗꯨ ꯅꯨꯡꯁꯨꯛ ꯅꯨꯡꯖꯥꯅꯅ ꯅꯥꯀꯜ ꯑꯃꯗ ꯂꯩꯊꯣꯛꯇꯨꯅ ꯂꯩꯔꯝꯃꯤ꯫ ꯇꯣꯝꯕꯅ, ꯏꯕꯨꯡꯉꯣ, ꯏꯆꯦꯁꯦ ꯅꯨꯡꯉꯥꯏꯅ ꯋꯥꯔꯤ ꯋꯥꯇꯥꯏ ꯇꯧꯗꯨꯅ ꯂꯩꯕ ꯅꯠꯇꯅ ꯀꯔꯤꯁꯨ ꯀꯥꯟꯅꯔꯣꯏ, ꯑꯗꯨꯅ ꯉꯁꯤꯒꯤꯗꯤ ꯈꯨꯔꯥꯁꯨ ꯍꯜꯂꯒꯦꯀꯣ꯫ ꯑꯁꯤ ꯍꯥꯏꯗꯨꯅ ꯃꯥꯏꯕ ꯇꯣꯝꯕꯗꯨ ꯃꯌꯨꯝꯂꯣꯝꯗ ꯍꯟꯈꯤꯔꯝꯃꯤ꯫ ꯉꯁꯥꯏꯗꯒꯤ ꯑꯄꯤꯛꯄꯤꯗꯨ ꯊꯣꯡꯖꯤꯜꯗ ꯑꯍꯜꯁꯤꯡꯅ ꯁꯥꯟꯅꯔꯤꯕ ꯋꯥꯔꯤꯗꯨ ꯇꯥꯔꯒ ꯂꯩꯔꯝꯕꯅꯤ꯫
Ipo, hꯧꯖꯤꯛꯀꯤ ꯏꯄꯨꯗꯨꯅ ꯍꯥꯏꯔꯝꯂꯤꯕꯗꯣ ꯑꯗꯨꯕꯨ ꯀꯔꯤꯅꯣ? ꯑꯄꯤꯛꯄꯤꯒꯤ ꯃꯄꯨꯗꯨ ꯃꯁꯨꯒꯤ ꯋꯥꯗꯨ ꯇꯥꯕꯗ ꯃꯤꯂꯨꯗꯒꯤ ꯄꯤꯔꯥꯡ ꯁꯤꯟꯊꯔꯛꯀꯦ ꯇꯧꯔꯝꯃꯤ. ꯑꯗꯨꯕꯨ ꯄꯤꯗꯨ ꯇꯥꯔꯛꯇꯅꯕ ꯍꯥꯏꯗꯨꯅ ꯃꯃꯥꯏꯗꯨ ꯃꯊꯛꯂꯣꯝꯗ ꯍꯥꯏꯐꯦꯠ ꯌꯦꯡꯈꯠꯂꯝꯃꯤ ꯑꯗꯨꯒ ꯁꯣꯔ ꯁꯥꯡꯅ ꯍꯣꯟꯗꯣꯛꯂꯝꯃꯤ. ꯏꯁꯨ ꯑꯆꯧꯕꯤ, ꯀꯩꯁꯨ ꯍꯥꯏꯕ ꯅꯠꯇꯦꯗ. ꯅꯕꯣꯛꯁꯤ ꯃꯁꯥ ꯐꯒꯠꯄꯗ ꯈꯔ ꯋꯥꯅ ꯊꯣꯛꯀꯅꯤ ꯍꯥꯏꯔꯝꯕꯅꯤ. ꯏꯄꯨ, ꯑꯣꯏꯗꯕ ꯉꯥꯡꯒꯅꯨ. ꯍꯧꯖꯤꯛ ꯁꯥꯟꯅꯈꯤꯕ ꯋꯥꯔꯤꯗꯣ ꯑꯩꯁꯨ ꯂꯣꯏꯅ ꯇꯥꯍꯧꯏ. ꯏꯃꯥꯁꯦ ꯁꯤꯗꯧꯕ ꯌꯥꯝꯗ꯭ꯔꯦꯅ ꯍꯥꯏꯔꯤ ꯅꯠꯇ꯭ꯔꯣ? ꯈꯝꯕꯤꯅ, ꯏꯆꯥ ꯊꯣꯏꯕꯤ, ꯇꯞꯅ ꯍꯥꯏꯌꯣ. ꯅꯕꯣꯛꯅ ꯇꯥꯔꯒ ꯅꯨꯡꯉꯥꯏꯔꯣꯏ. ꯑꯄꯤꯛꯄꯤ ꯃꯃꯥꯒꯤ ꯋꯥꯗꯨ ꯇꯥꯕꯗ ꯃꯥꯁꯨ ꯈꯪꯂꯤ ꯃꯕꯣꯛꯇꯨ ꯀꯨꯏꯅ ꯄꯨꯟꯁꯤꯔꯣꯏ ꯍꯥꯏꯕ. ꯑꯗꯨꯅ ꯈꯪꯍꯧꯗꯅ ꯃꯤꯂꯨꯗꯒꯤ ꯄꯤꯔꯥꯡ ꯁꯤꯟꯊꯔꯛꯂꯝꯃꯤ. ꯑꯗꯨꯕꯨ ꯇꯥꯔꯛꯂꯤꯕ ꯃꯄꯤꯗꯨ ꯇꯩꯊꯣꯛꯂꯒ ꯇꯨꯃꯤꯟꯅ ꯃꯕꯣꯛꯀꯤ ꯃꯅꯥꯛꯇ ꯆꯪꯈꯤꯔꯝꯃꯤ. ꯃꯗꯨ ꯎꯕꯗ ꯈꯝꯕꯤꯒꯤ ꯃꯇꯩ ꯃꯅꯥꯎꯗꯨ ꯍꯥꯏꯐꯦꯠ ꯌꯦꯡꯅꯔꯝꯃꯤ. ꯑꯄꯤꯛꯄꯤꯒꯤ ꯃꯄꯨꯕꯣꯛꯅ, ꯑꯆꯧꯕ, ꯃꯐꯝꯁꯤ ꯅꯃꯥꯗꯗꯤ ꯈꯪꯍꯜꯂꯨꯈꯤꯅꯨ. ꯏꯄꯥꯁꯨ ꯁ꯭ꯋꯥꯏ ꯐꯥꯎꯗ ꯆꯠꯊꯣꯛꯂꯨꯈꯤꯒꯦ. ꯑꯁꯤ ꯍꯥꯏꯗꯨꯅ ꯑꯄꯤꯛꯄꯤꯒꯤ ꯃꯄꯨꯕꯣꯛꯇꯨ ꯀꯣꯟꯊꯣꯡꯂꯣꯝꯗ ꯃꯃꯥꯏꯗꯨ ꯏꯃꯛ ꯃꯛꯁꯤꯟꯅ ꯊꯣꯛꯈꯤꯔꯝꯃꯤ. ꯅꯨꯃꯤꯠ ꯑꯁꯤꯒꯤ ꯅꯨꯃꯤꯠ ꯍꯨꯝꯅꯤ ꯁꯨꯕꯗ ꯑꯄꯤꯛꯄꯤꯒꯤ ꯃꯄꯣꯛꯇꯨ ꯑꯅꯥꯕ ꯈꯪꯍꯦꯟ ꯍꯦꯟꯖꯤꯜꯂꯛꯂꯝꯃꯤ. ꯈꯝꯕꯤꯅ, ꯃꯈꯣꯏ ꯄꯥꯕꯨꯡ, ꯏꯃꯥꯒꯤ ꯃꯁꯥꯁꯦ ꯀꯩꯅꯣꯝ ꯇꯧꯈ꯭ꯔꯦ. ꯃꯥꯏꯕꯗꯣ ꯑꯃꯨꯛꯇ ꯀꯧꯕꯤꯔꯨꯆꯣꯕ. ꯍꯣꯏ ꯍꯣꯏ. ꯑꯁꯤ ꯍꯥꯏꯗꯨꯅ ꯊꯣꯏꯕꯗꯨ ꯃꯥꯏꯕ ꯇꯣꯝꯕꯕꯨ ꯀꯧꯕ ꯆꯦꯟꯈꯤꯔꯝꯃꯤ. ꯃꯥꯏꯕ ꯇꯣꯝꯕꯁꯨ ꯂꯥꯛꯇꯨꯅ ꯑꯄꯤꯛꯄꯤꯒꯤ ꯃꯕꯣꯛꯀꯤ ꯃꯁꯥꯗꯨ ꯌꯦꯡꯂꯝꯃꯤ. ꯏꯕꯨꯡꯉꯣ, ꯏꯆꯦꯁꯤ ꯉꯁꯤꯗꯤ ꯑꯔꯣꯏꯕ ꯑꯣꯏꯒꯗꯧ ꯃꯥꯜꯂꯤ. ꯈꯨꯔꯥ, ꯀꯩꯅꯣ ꯍꯥꯏꯕꯤꯔꯤꯁꯤꯕꯣ? ꯃꯇꯥꯡꯗꯨꯗ ꯑꯄꯤꯛꯄꯤꯒꯤ ꯃꯕꯣꯛꯇꯨ ꯆꯣꯔꯣꯟ ꯄꯥꯔꯣꯟ ꯂꯣꯟꯕ ꯍꯧꯔꯛꯂꯝꯃꯤ. ꯏꯃꯥ, ꯅꯆꯥꯕꯨ ꯉꯥꯏꯈꯣꯑꯣ. ꯏꯃꯥ. ꯑꯄꯤꯛꯄꯤꯒꯤ ꯃꯕꯣꯛꯅ ꯆꯣꯔꯣꯟ ꯂꯣꯟꯕꯗꯨ ꯇꯥꯕꯗ ꯃꯅꯥꯛꯇ ꯂꯩꯔꯤꯕ ꯑꯉꯥꯡ ꯅꯨꯄꯤꯁꯤꯡꯗꯨꯗꯤ ꯀꯤꯕ ꯐꯥꯎꯅꯔꯝꯃꯤ. ꯈꯝꯕꯤꯅ, ꯈꯨꯔꯥ, ꯀꯔꯤꯅꯣ ꯏꯃꯥꯅ ꯂꯣꯜꯂꯤꯕ ꯃꯌꯥꯝꯁꯤꯕꯣ? ꯏꯕꯦꯝꯃ, ꯀꯔꯤꯁꯨ ꯀꯤꯒꯅꯨ. ꯑꯔꯣꯏꯕ ꯃꯇꯝꯅ ꯅꯛꯁꯤꯜꯂꯛꯄꯒꯤ ꯆꯣꯔꯣꯟ ꯂꯣꯜꯂꯤꯕꯅꯤ. ꯑꯁꯤ ꯍꯥꯏꯗꯨꯅ ꯃꯥꯏꯕ ꯇꯣꯝꯕꯅ ꯑꯉꯥꯡ ꯅꯨꯄꯤ ꯃꯌꯥꯝꯗꯨ ꯀꯤꯗꯅꯕ ꯍꯥꯏꯔꯝꯃꯤ. ꯃꯌꯥꯝꯗꯨꯁꯨ ꯃꯍꯥꯛꯅ ꯑꯗꯨꯝꯅ ꯍꯥꯏꯕꯗꯨꯗ ꯀꯤꯕꯗꯤ ꯈꯔ ꯐꯔꯝꯃꯤ. ꯑꯁꯨꯝ ꯇꯧꯅ ꯑꯄꯤꯛꯄꯤꯒꯤ ꯃꯕꯣꯛꯇꯨ ꯆꯣꯔꯣꯟ ꯄꯥꯔꯣꯟ ꯈꯔ ꯂꯣꯜꯂꯝꯂꯒ ꯑꯔꯣꯏꯕ ꯌꯥꯍꯤꯞ ꯇꯥꯟꯈꯤꯔꯝꯃꯤ. ꯆꯣꯔꯣꯟ ꯄꯥꯔꯣꯟ ꯂꯣꯜꯂꯝꯂꯒ ꯇꯨꯃꯤꯟ ꯂꯩꯈꯤꯕꯗꯨꯗ ꯃꯥꯏꯕ ꯇꯣꯝꯕꯅ ꯃꯤꯍꯨꯟ ꯄꯥꯏꯔꯒ ꯌꯦꯡꯂꯝꯃꯤ. ꯏꯕꯥꯏ, ꯏꯆꯦꯒꯤ ꯑꯔꯣꯏꯕꯒꯤ ꯃꯊꯧ ꯃꯉꯝ ꯄꯥꯡꯊꯣꯛꯅꯕ ꯇꯧꯔꯁꯤ. ꯈꯝꯕꯤꯅ, ꯏꯃꯥ, ꯀꯔꯤꯅꯣ ꯏꯃꯥꯅ ꯇꯧꯔꯤꯕꯁꯤꯕꯣ? ꯅꯆꯥ ꯃꯁꯨ ꯃꯌꯥꯝꯁꯤꯕꯨ ꯀꯅꯥꯗ ꯁꯤꯟꯅꯔꯝꯂꯒꯦ ꯏꯃꯥ? ꯍꯧꯒꯠꯂꯨꯅꯦ ꯏꯃꯥ. ꯑꯄꯤꯛꯄꯤꯒꯤ ꯃꯄꯨꯕꯣꯛꯇꯨ ꯃꯃꯤꯠꯇꯒꯤ ꯇꯥꯔꯛꯂꯤꯕ ꯃꯄꯤꯗꯨ ꯃꯈꯨꯠ ꯈꯨꯕꯤꯗꯨꯅ ꯃꯃꯤꯠ ꯑꯅꯤꯗꯨ ꯅꯝꯁꯤꯟꯗꯨꯅ ꯉꯥꯏꯍꯥꯛ ꯊꯝꯂꯝꯃꯤ. ꯑꯗꯨꯒ ꯇꯞꯅ ꯃꯄꯥꯟꯂꯣꯝꯗ ꯊꯣꯔꯛꯂꯝꯃꯤ. ꯑꯄꯤꯛꯄꯤꯗꯨ ꯃꯥꯏꯕ ꯇꯣꯝꯕꯒꯤ ꯋꯥꯗꯨ ꯇꯥꯕꯗ ꯃꯕꯣꯛꯀꯤ ꯊꯋꯥꯏ ꯌꯥꯎꯗ꯭ꯔꯕ ꯍꯛꯆꯥꯡꯗꯨꯗ ꯉꯛꯅ ꯌꯦꯡꯂꯒ ꯂꯩꯔꯝꯃꯤ. ꯏꯃꯥꯅ ꯆꯠꯈ꯭ꯔꯗꯤ ꯅꯁꯨꯒꯤ ꯋꯥꯔꯤꯗꯤ ꯀꯅꯥꯅ ꯂꯦꯞꯄꯤꯅꯤ? ꯍꯧꯒꯠꯂꯣ ꯏꯃꯥ. ꯏꯃꯥ, ꯍꯧꯒꯠꯂꯣ ꯏꯃꯥ. ꯅꯪ ꯆꯠꯈꯤꯕ ꯌꯥꯔꯣꯏꯌꯦ ꯏꯃꯥ. ꯇꯣꯝꯕꯤꯅ, ꯑꯕꯣꯛ, ꯅꯁꯨ ꯑꯩꯈꯣꯏꯕꯨ ꯅꯨꯡꯁꯤꯗ꯭ꯔꯕꯣ? ꯑꯩꯈꯣꯏꯅ ꯀꯧꯔꯤꯁꯤ ꯇꯥꯔꯗꯤ ꯑꯃꯨꯛꯇ ꯈꯨꯝꯂꯛꯈꯣ ꯕꯣꯕꯣꯛ. ꯑꯁꯤ ꯍꯥꯏꯗꯨꯅ ꯃꯌꯥꯝꯗꯨ ꯍꯟꯅꯨꯕꯤꯗꯨꯕꯨ ꯀꯧꯗꯨꯅ ꯀꯞꯅꯔꯝꯃꯤ. ꯑꯗꯨꯕꯨ ꯈꯨꯜꯒꯤ ꯃꯤꯌꯥꯝ ꯆꯪꯗꯨꯅ ꯑꯁꯤꯕꯗꯨꯒꯤ ꯃꯊꯧ ꯃꯉꯝꯗꯨ ꯄꯥꯡꯊꯣꯛꯂꯝꯃꯤ. ꯊꯥꯒꯣꯏꯅ, ꯕꯦꯝꯃ, ꯈꯝꯕꯤ, ꯅꯆꯥꯅꯨꯄꯤ ꯑꯍꯜꯁꯦ ꯀꯔꯤꯅꯣ ꯆꯥꯕ ꯌꯥꯕ ꯈꯤꯇ ꯄꯤꯖꯅꯕ ꯇꯧꯅꯦ. ꯌꯦꯡꯕ ꯌꯥꯗ꯭ꯔꯦꯅꯦ ꯃꯁꯥꯁꯦ. ꯏꯆꯦ, ꯑꯩꯁꯨ ꯀꯔꯤ ꯍꯥꯏꯒꯗꯕꯅꯣ ꯈꯪꯗ꯭ꯔꯦ. ꯉꯁꯥꯏꯗꯒꯤ ꯀꯔꯤꯅꯣ ꯆꯥꯕ ꯌꯥꯕ ꯈꯔ ꯆꯥꯅꯕ ꯍꯥꯏꯔꯕꯅꯤ. ꯑꯗꯨꯕꯨ ꯃꯌꯥꯁꯤꯗ ꯏꯁꯤꯡ ꯃꯔꯤꯛ ꯑꯃ ꯐꯥꯎꯕ ꯊꯥꯎ ꯍꯥꯏꯕ ꯌꯥꯗ꯭ꯔꯦ. ꯇꯧꯕꯩꯕꯨꯗꯤ ꯃꯕꯣꯛꯀꯗ ꯂꯩꯔꯛꯄꯅꯤꯅ ꯃꯁꯥꯁꯦ ꯌꯥꯝꯅꯕꯨꯗꯤ ꯋꯥꯔꯝꯒꯅꯤ. ꯑꯁꯤ ꯍꯥꯏꯗꯨꯅ ꯃꯈꯣꯏ ꯑꯅꯤꯗꯨ ꯑꯄꯤꯛꯄꯤꯒꯤ ꯃꯁꯥꯗꯨ ꯏꯁꯣꯟ ꯁꯣꯟꯅ ꯎꯕꯗꯨꯗ ꯋꯥ ꯈꯟꯅꯔꯝꯃꯤ. ꯅꯨꯃꯤꯠ ꯑꯗꯨꯒꯤ ꯅꯨꯃꯤꯗꯥꯡꯗ ꯑꯄꯤꯛꯄꯤꯗꯨ ꯆꯥꯛ ꯈꯖꯤꯛ ꯆꯥꯔꯒ ꯇꯨꯝꯕ ꯆꯪꯈꯤꯔꯝꯃꯤ. ꯑꯄꯤꯛꯄꯤꯗꯨ ꯃꯕꯣꯛꯄꯨ ꯅꯤꯡꯁꯤꯡ ꯀꯞꯇꯨꯅ ꯇꯨꯝꯊꯈꯤꯔꯝꯃꯤ. ꯑꯩꯅ ꯂꯩꯔꯤꯁꯤꯕꯨ ꯀꯥꯏꯗꯅꯣ? ꯑꯁꯤꯕꯨ ꯏꯃꯥ ꯅꯠꯇ꯭ꯔꯅꯦ? ꯀꯩꯅꯣ ꯑꯩꯈꯣꯏ ꯏꯃꯥꯁꯤꯕꯨ ꯑꯃꯨꯛ ꯍꯤꯡꯒꯠꯂꯕ ꯇꯧꯔꯤꯁꯤꯕꯣ? ꯏꯃꯥ. ꯑꯁꯤ ꯈꯟꯅ ꯑꯄꯤꯛꯄꯤꯗꯨ ꯃꯕꯣꯛꯀꯤ ꯃꯅꯥꯛꯇ ꯆꯪꯁꯤꯜꯂꯝꯃꯤ. ꯏꯃꯥ, ꯅꯪꯕꯨ ꯍꯤꯡꯒꯠꯂꯛꯑꯕꯣ? ꯑꯄꯤꯛꯄꯤꯒꯤ ꯋꯥꯗꯨ ꯇꯥꯕꯗ ꯃꯕꯣꯛꯇꯨ ꯀꯔꯤꯁꯨ ꯍꯥꯏꯗꯅ ꯃꯃꯣꯟꯇ ꯅꯣꯛꯂꯝꯃꯤ. ꯑꯗꯨꯒ ꯑꯁꯨꯝ ꯂꯥꯞꯅ ꯆꯠꯊꯣꯛꯈꯤꯕꯗꯧꯅ ꯇꯧꯔꯝꯃꯤ. ꯃꯇꯝꯗꯨꯗ ꯑꯄꯤꯛꯄꯤꯁꯨ ꯃꯕꯣꯛꯄꯨ ꯀꯟꯅ ꯇꯥꯟꯅꯔꯝꯃꯤ. ꯏꯃꯥ. ꯑꯁꯤ ꯍꯥꯏꯗꯨꯅ ꯃꯃꯪꯗ ꯀꯟꯅ ꯂꯥꯎꯔꯛꯂꯝꯃꯤ. ꯃꯗꯨ ꯇꯥꯕꯗ ꯈꯝꯕꯤꯗꯨ ꯐꯃꯨꯡꯗꯒꯤ ꯐꯨꯛ ꯍꯧꯒꯠꯂꯒ ꯃꯆꯥꯅꯨꯄꯤꯒꯤ ꯃꯅꯥꯛꯇ ꯆꯪꯂꯝꯃꯤ. ꯕꯦꯝꯃꯧ. ꯑꯁꯤ ꯍꯥꯏꯗꯨꯅ ꯈꯝꯕꯤꯅ ꯑꯄꯤꯛꯄꯤꯕꯨ ꯍꯧꯗꯣꯛꯂꯝꯃꯤ.
apikpisu mamana masa namlakpaduda mikap thoraklami matamduda apikpidu mahangna ukriba pumba manglani haiba khanglaklami kaidoragi nangbo adu kana laruklibadu apikpi mamagi wadu tabada kashu tawda haibagum mangak hairaklammi isabu kirabadi imasu sida tumlo haibro yarni ai thanda tumjarage phare phare adudi imasu tumlurage asi haiduna khambidu wakhal nungaitana magi kada tumba sangkhirami apikpi mamana sakrabada mabu uningsingduna makul thokna kablaklammi ima aidi nangna moyinglaga lakpaduda yamna haraururi adu pumaigi manglan oiramle ima nang andagi mapoksimagidi nasuna maganda uba panglaroi ko asikhana apikpidu kapna tumthakirami lairam lendana apikpigi maboktu masuna mabuda ningsingdu leibaduda wakhaldu ingna ngakta leiramde isu thoibiya aboki matam loiduna asi lamda lairam len panglabani isugi punsi lambi haugalakpada ngairi aduna aboki wakhal kautoktuna nungaiba punsi amada hingnabu hotnaro asikhana lairam lenda apikpigi maboktu masuna mabu ningsingdu leibadu kautoklabadi haina khalami asumna matam khara haukre apikpidu maboki wakhaldi kauba leiramde madugi mahut maya maraktin makhotpada yaudana ayam matamda matomde hehek leirammi khambina akhoi babo aidi isanupi halsi khanbada wakhalse leita phomga amata khangre tawribasi mama aisunini isa sina masi ungduna asum leibasi yengbana waitene nati maibiramta tanabana phadoribra karino khangdeda suman sum leibasinadi kanaba purakani thajadedo hoi mama aduna phadau male hayengse khura tomudo hekta kauraga yenghalasi asi haiduna matai manaudu maiba tomba kauraga masanupigi masadu yenghalasi haina wa khanarami mathangi ayukta thoiba maiba tombagida hathu laklammi ibungo kari leire hathu laklibabo kuraga wafum amata tanage haidu laklibani asi haiduna thoiba maiba tombada masanupina oiribe phibamdu tamlammi madu tabda maiba tombadu wakhal ngehak khalammi ibungo madu nang khurana kaya yengde aduna thangnaba kulda leibi maibi tamugo oina tanabana phagani do hoi khura adudi amaibi tamugida oin hekta chaluragi asi haiduna thoibadu maibi tamugida laklammi adubu laibak thibadi maibi tamudu lagi thogal amagidamak yum thadokduna sakra hairaklammi madu tabda thoibadu wakhal pumbangnana mayumlamda laklammi akhoi babo maibadi kari hairagi mama khura tombadu kaya khuloide maibi tamubu tanau hairi adubu maibi tamusu lagi thoram amagidamak yum thadokduna sakhi hairi adudi maibi tamudi karam kan halakani haige hayeng buda lakan hayoi hari adudi hayeng phawbudi warsuwa nangairasi asi haiduna matai manaudu maibi tamuga ningthina tanarasi haina khanarami numit asigi numidang wairamda apikbi hoigi thangnabagi nupi masa thoibi sadu sumangi lamdu taithoklagi khanduna taithoklammi kananone apikbi hoigi mangol tarida makhongyandaraga phamlibasiba asikhana thoibi sadu kanano khangdaba ma phamlibaduda munna yenglami asumuna yengsinbada apikbi hoigi maboktu yamna malammi kaino sidi apikbi hoigi lekhijaba mabokto yamna mankrida aisida kuina leibi hade lamtarise tuna loisilaga imungna sanghobana phani asikhana thoibi sadu lamtaribadu tuna loisilaga imunglamda sangkhirami numit adugi ahing nongya yeropa matamda apikpidu tumlambadagi khomlen manglan chada manglan amakak manglaklammi karaidano aina laribasibo chaksu amada loire ada leibu yumsi changlaga chakida sage harubna phani asikhana apikpidu yum amada sange tawrammi kaino yumsigi changpamdi leitene asi haiduna apikpidu yum adu karumdagi sangsige haina koyenglammi kaino migidi yumgi konthongse yetlomda loina oinabani adubu yumsidi
ꯑꯣꯏꯔꯣꯝꯗ ꯑꯣꯏꯅꯤ ꯑꯁꯤ ꯈꯟꯅ ꯌꯨꯝ ꯑꯗꯨꯒꯤ ꯃꯅꯤꯡ ꯊꯣꯡꯂꯣꯝꯗ ꯀꯣꯟꯊꯣꯡ ꯑꯣꯏꯔꯤꯕꯗꯣꯝꯗ ꯆꯪꯂꯝꯃꯤ ꯑꯗꯨꯒ ꯌꯨꯝ ꯑꯗꯨꯗ ꯀꯅꯥ ꯀꯅꯥ ꯂꯩꯒꯦ ꯍꯥꯏꯅ ꯀꯧꯔꯝꯃꯤ ꯑꯗꯨꯕꯨ ꯃꯥꯅ ꯀꯧꯔꯤꯕꯗꯨ ꯀꯅꯥꯁꯨ ꯈꯨꯝꯂꯛꯂꯝꯗꯦ ꯀꯔꯤꯅꯣꯅꯦ ꯑꯁꯨꯛ ꯌꯥꯝꯅ ꯆꯥꯎꯅ ꯁꯥꯔꯒ ꯌꯨꯝꯁꯤꯕꯨ ꯃꯤ ꯑꯃꯇ ꯂꯩꯇꯕ꯭ꯔꯥ ꯈꯪꯗꯦꯅ ꯇꯧꯔꯤꯁꯦ ꯑꯁꯤ ꯈꯟꯗꯨꯅ ꯌꯨꯝ ꯑꯗꯨꯗꯒꯤ ꯊꯣꯔꯛꯂꯝꯃꯤ ꯑꯗꯨꯒ ꯊꯪꯅꯕ ꯌꯨꯝ ꯑꯗꯨꯗ ꯑꯃꯨꯛ ꯆꯪꯂꯝꯃꯤ ꯊꯪꯅꯕ ꯌꯨꯝ ꯑꯗꯨꯁꯨ ꯃꯃꯥꯡꯒꯤ ꯌꯨꯝ ꯑꯗꯨꯒꯨꯝꯅ ꯑꯗꯨꯃꯛ ꯇꯧꯔꯝꯃꯤ ꯑꯁꯨꯝ ꯇꯧꯅ ꯑꯄꯤꯛꯄꯤꯗꯨ ꯌꯨꯝ 4-5 ꯁꯨꯔꯦ ꯆꯪꯂꯤꯕ ꯑꯗꯨꯕꯨ ꯌꯨꯝꯁꯤꯡꯗꯨ ꯀꯅꯥꯁꯨ ꯂꯩꯕꯒꯤ ꯁꯃꯤꯟ ꯑꯃꯠꯇ ꯐꯪꯂꯝꯗꯦ ꯀꯔꯤꯅꯣꯅꯦ ꯃꯣꯏꯒꯤ ꯁ꯭ꯋꯥꯏꯒꯤ ꯌꯨꯝꯁꯤꯕꯨ ꯃꯤꯁꯨ ꯑꯝꯇ ꯂꯩꯇꯕ꯭ꯔꯥ ꯈꯪꯗꯦ ꯇꯧꯔꯤꯁꯦ ꯑꯁꯤ ꯈꯟꯅ ꯂꯩꯔꯤꯉꯩ ꯃꯇꯝꯗ ꯑꯄꯤꯛꯄꯤ ꯃꯥꯒꯤ ꯇꯨꯡꯗ ꯀꯅꯥꯒꯨꯝꯕ ꯑꯃꯅ ꯇꯥꯟꯅꯔꯛꯄꯗꯧꯅ ꯐꯥꯎꯔꯝꯃꯤ ꯑꯗꯨꯅ ꯑꯄꯤꯛꯄꯤꯗꯨ ꯃꯥꯏꯀꯩ ꯈꯪꯗ ꯄꯪꯆꯦꯟꯅ ꯆꯦꯜꯂꯝꯃꯤ ꯃꯍꯥꯛꯅ ꯁꯨꯝ ꯆꯦꯜꯂꯛꯄꯗ ꯑꯋꯥꯡꯆꯤꯡ ꯑꯃꯒꯤ ꯅꯥꯄꯣꯝ ꯑꯃꯗ ꯂꯦꯞꯂꯝꯃꯤ ꯃꯇꯝꯗꯨꯗ ꯑꯄꯤꯛꯄꯤꯒꯤ ꯃꯤꯠꯃꯥꯡꯗ ꯃꯕꯣꯛꯇꯨ ꯆꯤꯡ ꯑꯗꯨꯒꯤ ꯃꯐꯝ ꯑꯃꯗꯒꯤ ꯊꯣꯔꯛꯂꯝꯃꯤ ꯑꯦ ꯏꯃꯥ ꯃꯐꯝꯁꯤꯕꯨ ꯀꯔꯥꯏꯗꯅꯣ ꯑꯁꯤ ꯍꯥꯏꯗꯨꯅ ꯑꯄꯤꯛꯄꯤꯗꯨ ꯃꯕꯣꯛꯀꯤ ꯃꯅꯥꯛꯇ ꯆꯦꯟꯁꯤꯟꯒꯦ ꯇꯧꯔꯝꯃꯤ ꯑꯗꯨꯕꯨ ꯑꯄꯤꯛꯄꯤꯒꯤ ꯃꯕꯣꯛꯇꯨ ꯃꯤꯀꯨꯞꯇꯨꯗ ꯃꯥꯒꯤ ꯃꯤꯠꯃꯥꯡꯗ ꯈꯪꯂꯦꯞ ꯂꯦꯞꯁꯤꯜꯂꯛꯂꯝꯃꯤ ꯏꯁꯨ ꯊꯣꯏꯕꯤ ꯅꯍꯥꯛꯀꯤ ꯃꯐꯝꯁꯤꯗ ꯂꯥꯛꯄ ꯌꯥꯗ꯭ꯔꯤ ꯅꯍꯥꯛꯀꯤ ꯃꯇꯝꯗꯤꯅꯦ ꯌꯥꯝꯅ ꯋꯥꯠꯂꯤꯌꯦ ꯑꯁꯤ ꯍꯥꯏꯗꯨꯅ ꯑꯄꯤꯛꯄꯤꯒꯤ ꯃꯕꯣꯛꯅ ꯑꯄꯤꯛꯄꯤꯕꯨ ꯂꯥꯛꯇꯅ ꯆꯤꯡ ꯑꯗꯨꯗꯒꯤ ꯏꯟꯊꯈꯤꯔꯝꯃꯤ ꯑꯄꯤꯛꯄꯤ ꯃꯕꯣꯛꯅ ꯏꯜꯂꯛꯄꯗꯨꯗ ꯂꯣꯈꯥ ꯇꯝꯅ ꯄꯥꯏꯊꯈꯤꯔꯝꯃꯤ ꯃꯇꯝꯗꯨꯗ ꯑꯄꯤꯛꯄꯤꯗꯨ ꯑꯐꯤꯡ ꯑꯐꯥꯏ ꯑꯣꯏꯅ ꯃꯤꯀꯞ ꯊꯣꯔꯛꯂꯝꯃꯤ ꯃꯇꯝꯗꯨꯗ ꯃꯁꯥ ꯄꯨꯝꯕꯗꯨ ꯍꯨꯃꯥꯡꯅ ꯄꯨꯂꯨꯞ ꯂꯨꯞꯂꯒ ꯂꯩꯔꯝꯃꯤ ꯀꯔꯤ ꯃꯪꯅꯣ ꯑꯩꯒꯤ ꯍꯧꯖꯤꯛꯀꯤꯗꯨꯕꯣ ꯑꯁꯤ ꯈꯟꯅ ꯑꯄꯤꯛꯄꯤꯗꯨ ꯃꯃꯥꯏꯗ ꯀꯥꯔꯤꯕ ꯍꯨꯃꯥꯡ ꯃꯔꯤꯛꯁꯤꯡꯗꯨ ꯃꯈꯨꯠꯇꯨꯅ ꯇꯞꯅ ꯇꯩꯊꯣꯛꯂꯝꯃꯤ ꯑꯗꯨꯒ ꯑꯃꯨꯛ ꯇꯨꯝꯁꯤꯟꯅꯕ ꯀꯟꯅ ꯍꯣꯠꯅꯔꯝꯃꯤ ꯑꯗꯨꯕꯨ ꯃꯈꯥ ꯇꯥꯅ ꯇꯨꯝꯊꯕꯗꯤ ꯉꯝꯂꯝꯗꯦ ꯃꯊꯪꯒꯤ ꯑꯌꯨꯛꯇ ꯑꯄꯤꯛꯄꯤ ꯃꯍꯥꯛꯀꯤ ꯈꯣꯝꯂꯦꯟ ꯃꯪꯂꯥꯟꯆꯥ ꯑꯗꯨ ꯃꯄꯥ ꯃꯃꯥꯗ ꯇꯝꯂꯝꯃꯤ ꯃꯆꯥꯒꯤ ꯋꯥꯗꯨ ꯇꯥꯕꯗ ꯈꯝꯕꯤꯒꯤ ꯃꯇꯩ ꯃꯅꯥꯎꯗꯨ ꯍꯥꯏꯐꯦꯠ ꯃꯨꯟꯅ ꯌꯦꯡꯅꯔꯝꯃꯤ ꯏꯆꯥ ꯊꯣꯏꯕꯤ ꯃꯀꯨ ꯃꯪꯅꯤ ꯀꯔꯤꯁꯨ ꯇꯧꯔꯣꯏꯗ ꯕꯦꯝꯃ ꯑꯋꯥꯡꯂꯣꯝꯗ ꯅꯄꯨ ꯂꯨꯈꯣꯏꯗ ꯆꯠꯈꯤꯕꯅꯤ ꯑꯃꯨꯛꯇ ꯀꯧꯔꯨꯆꯣ ꯍꯣꯏ ꯑꯁꯤ ꯍꯥꯏꯗꯨꯅ ꯑꯄꯤꯛꯄꯤꯗꯨ ꯃꯁꯥꯗꯨ ꯏꯍꯩ ꯍꯩꯅꯤꯡꯗꯅ ꯃꯄꯨ ꯀꯧꯕ ꯆꯠꯈꯤꯔꯝꯃꯤ ꯑꯩꯈꯣꯏ ꯄꯥꯕꯨꯡ ꯑꯃꯥꯏꯕꯤ ꯇꯥꯃꯨꯗꯣ ꯊꯨꯅ ꯍꯣꯔꯦꯟ ꯅꯨꯡꯊꯤꯜ ꯑꯃꯨꯛꯇ ꯀꯧꯔꯨꯗ꯭ꯔꯕꯗꯤ ꯌꯥꯔꯣꯏ ꯃꯃꯥ ꯍꯣꯔꯦꯟꯗꯣ ꯑꯩ ꯁꯣꯏꯗꯅ ꯆꯠꯂꯒꯦ ꯀꯔꯤꯁꯨ ꯈꯜꯂꯨꯅꯨ ꯑꯁꯨꯝꯅ ꯅꯨꯡꯊꯤꯜꯒꯤ ꯃꯇꯝ ꯑꯣꯏꯔꯛꯂꯕꯗ ꯊꯣꯏꯕꯗꯨ ꯃꯥꯏꯕꯤ ꯇꯥꯃꯨꯒꯤꯗ ꯂꯥꯛꯂꯝꯃꯤ ꯃꯇꯝꯗꯨꯗ ꯃꯥꯏꯕꯤ ꯇꯥꯃꯨꯁꯨ ꯃꯌꯨꯝꯗ ꯍꯜꯂꯛꯄ ꯀꯨꯏꯗ꯭ꯔꯤꯕꯒꯤ ꯃꯐꯤ ꯐꯥꯎꯕ ꯍꯣꯡꯗꯅ ꯂꯩꯔꯝꯃꯤ ꯏꯕꯨꯡꯉꯣ ꯀꯔꯤ ꯇꯥꯟꯅꯁꯤ ꯍꯥꯏꯕꯅꯣ ꯏꯃꯥ ꯃꯥꯏꯕꯤ ꯑꯩꯒꯤ ꯏꯆꯥꯅꯨꯄꯤ ꯑꯍꯜꯗꯣ ꯃꯕꯣꯛ ꯂꯩꯇꯕ ꯃꯇꯨꯡꯗꯒꯤ ꯃꯁꯥꯁꯦ ꯇꯨꯄꯛ ꯇꯨꯄꯥꯏ ꯏꯆꯟ ꯆꯟꯕꯗꯧꯅ ꯑꯗꯨꯃꯛ ꯇꯧꯏ ꯑꯗꯨꯅ ꯏꯃꯥ ꯃꯥꯏꯕꯤꯅ ꯑꯃꯨꯛꯇ ꯀꯨꯞꯅ ꯌꯦꯡꯕꯤꯌꯨ ꯍꯥꯏꯅ ꯑꯩꯁꯤ ꯂꯥꯛꯆꯕꯅꯤ ꯏꯕꯨꯡꯉꯣ ꯉꯁꯤꯒꯤꯗꯤ ꯑꯩꯁꯦ ꯂꯥꯏꯒꯤ ꯊꯧꯒꯜ ꯇꯧꯕ ꯌꯥꯔꯔꯣꯏ ꯑꯗꯨꯅ ꯍꯌꯦꯡꯁꯦ ꯅꯨꯄꯤ ꯃꯆꯥꯗꯨ ꯄꯨꯔꯒ ꯑꯩꯒꯤꯁꯤꯗ ꯂꯥꯛꯎ ꯍꯣꯏ ꯏꯃꯥ ꯃꯥꯏꯕꯤ ꯑꯗꯨꯗꯤ ꯉꯁꯤꯒꯤꯗꯤ ꯑꯩꯁꯨ ꯌꯧꯖꯈ꯭ꯔꯒꯦ ꯑꯁꯤ ꯍꯥꯏꯗꯨꯅ ꯊꯣꯏꯕꯗꯨ ꯃꯌꯨꯝꯗ ꯎꯄꯥꯏ ꯂꯩꯇ ꯍꯜꯂꯛꯂꯝꯃꯤ ꯑꯗꯨꯒ ꯃꯥꯏꯕꯤ ꯇꯥꯃꯨꯅ ꯍꯥꯏꯔꯛꯄꯗꯨ ꯇꯝꯂꯝꯃꯤ ꯅꯥꯀꯜ ꯑꯃꯔꯣꯝꯗꯅ ꯑꯩꯈꯣꯏꯒꯤ ꯊꯪꯅꯕꯒꯤ ꯑꯉꯥꯡ ꯊꯣꯏꯕꯤꯆꯥꯗꯨ ꯃꯍꯥꯛꯅ ꯉꯔꯥꯡ ꯅꯨꯃꯤꯗꯥꯡ ꯋꯥꯏꯔꯝꯗ ꯎꯈꯤꯕ ꯃꯗꯨ ꯄꯨꯝꯅꯃꯛ ꯃꯃꯥ ꯃꯄꯥꯗ ꯇꯝꯂꯝꯃꯤ ꯊꯣꯏꯕꯤꯆꯥꯒꯤ ꯃꯃꯥꯅ ꯏꯆꯥ ꯇꯣꯝꯕꯤ ꯅꯨꯃꯤꯗꯥꯡ ꯋꯥꯏꯔꯝ ꯑꯣꯏꯕꯗꯨꯗ ꯅꯪꯒꯤ ꯃꯤꯠꯇ ꯄꯪꯎꯗ ꯎꯕ ꯑꯣꯏꯔꯤꯅꯤꯗ ꯁꯤꯈ꯭ꯔꯕ ꯃꯤꯗꯨꯕꯨ ꯀꯔꯝꯅ ꯃꯥꯡꯒꯣꯜꯗ ꯐꯝꯒꯗꯒꯦ ꯏꯃꯥ ꯅꯣꯏꯅꯗꯤ ꯎꯍꯧꯗꯕꯒꯤꯅꯤ ꯑꯩꯅ ꯇꯉꯥꯏ ꯗꯥꯟꯁꯤꯟꯕ ꯃꯥꯟꯕꯒꯤ ꯋꯥꯅꯤ ꯅꯣꯏꯁꯨ ꯎꯍꯧꯔꯗꯤ ꯑꯩꯅ ꯍꯥꯏꯔꯤꯁꯦ ꯊꯥꯖꯒꯗꯕꯅꯤ ꯑꯁꯤ ꯍꯥꯏꯗꯨꯅ ꯊꯣꯏꯕꯤꯆꯥꯗꯨ ꯃꯥꯅ ꯍꯥꯏꯔꯤꯕꯗꯨ ꯀꯅꯥꯁꯨ ꯊꯥꯖꯗꯦ ꯍꯥꯏꯅ ꯁꯥꯎꯔꯝꯃꯤ ꯑꯗꯨꯕꯨ ꯃꯍꯥꯛꯀꯤ ꯃꯃꯥꯒ ꯃꯄꯥꯒꯅꯗꯤ ꯃꯆꯥꯅꯨꯄꯤꯒꯤ ꯃꯃꯤꯠꯇ ꯄꯪꯎꯗ ꯎꯕ ꯑꯣꯏꯔꯤꯅꯤ ꯍꯥꯏꯅ ꯈꯟꯗꯣꯛꯂꯝꯃꯤ ꯑꯁꯨꯝꯅ ꯅꯨꯃꯤꯠ ꯑꯗꯨ ꯍꯧꯈꯤꯔꯝꯃꯤ ꯃꯊꯪꯒꯤ ꯑꯌꯨꯛꯇ ꯈꯝꯕꯤꯅ ꯃꯆꯥ ꯄꯤꯛꯄꯤꯗꯨ ꯄꯨꯗꯨꯅ ꯃꯥꯏꯕꯤ ꯇꯥꯃꯨꯒꯤꯗ ꯂꯥꯛꯂꯝꯃꯤ ꯏꯕꯦꯝꯃ ꯅꯃꯥ ꯅꯆꯥꯁꯨ ꯁꯤꯗ ꯐꯝꯂꯨ ꯂꯥꯎ ꯑꯁꯤ ꯍꯥꯏꯗꯨꯅ ꯃꯃꯥ ꯃꯆꯥꯗꯨ ꯐꯝꯅꯕ ꯐꯤꯗꯥ ꯊꯥꯔꯝꯃꯤ ꯑꯗꯨꯒ ꯃꯥꯁꯨ ꯃꯃꯥ ꯃꯆꯥꯒꯤ ꯃꯅꯥꯛꯇ ꯐꯝꯂꯝꯃꯤ ꯏꯃꯥ ꯃꯥꯏꯕꯤ ꯏꯆꯥꯅꯨꯄꯤꯁꯦ ꯑꯃꯨꯛꯇ ꯀꯨꯞꯅ ꯌꯦꯡꯕꯤꯌꯨ ꯍꯣꯏꯅꯤ ꯍꯣꯏꯅꯤ ꯑꯁꯤ ꯍꯥꯏꯗꯨꯅ ꯃꯥꯏꯕꯤ ꯇꯥꯃꯨꯗꯨ ꯑꯄꯤꯛꯄ ꯂꯥꯏꯁꯪ ꯑꯗꯨꯒꯤ ꯃꯃꯥꯡꯗ ꯃꯃꯤꯠ ꯎꯏꯁꯤꯜꯂꯒ ꯐꯝꯂꯝꯃꯤ ꯑꯗꯨꯝꯅ ꯉꯥꯏꯍꯥꯛ ꯇꯨꯃꯤꯟꯅ ꯐꯝꯂꯒ ꯃꯃꯤꯠꯇꯨ ꯇꯞꯅ ꯄꯥꯡꯊꯣꯔꯛꯂꯝꯃꯤ ꯏꯁꯨ ꯏꯕꯦꯝꯃ ꯅꯪꯒꯤ ꯅꯃꯪ ꯅꯍꯥꯗ ꯂꯩꯈꯤꯗ꯭ꯔꯕ ꯅꯕꯣꯛꯇꯣ ꯇꯠꯇꯅ ꯎꯕ꯭ꯔꯥ ꯍꯣꯏ ꯑꯗꯨꯕꯨ ꯀꯩ ꯇꯧꯔꯒꯦꯕꯣ ꯅꯍꯥꯛꯅ ꯎꯔꯤꯕꯗꯣ ꯅꯍꯥꯛꯀꯤ ꯅꯕꯣꯛ ꯅꯠꯇꯦ ꯈꯝꯅꯨꯡꯒꯤ ꯀꯨꯏ ꯂꯪꯉꯣꯟꯕꯤ ꯍꯥꯏꯕꯗꯨꯅꯤ ꯈꯝꯕꯤꯅ ꯀꯔꯤꯅꯣ ꯍꯥꯏꯔꯤꯕꯁꯤꯕꯣ ꯏꯃꯥ ꯃꯥꯏꯕꯤ ꯏꯕꯦꯝꯃ ꯑꯩꯅ ꯈꯟꯕꯗ ꯅꯆꯥꯅꯨꯄꯤꯒꯤ ꯊꯋꯥꯏꯁꯦ ꯂꯧꯕ ꯄꯥꯝꯕ ꯈꯔ ꯂꯩꯔꯦ ꯃꯈꯣꯏꯅ
ꯃꯕꯣꯛ ꯂꯩꯇꯕꯁꯤꯒꯤ ꯈꯨꯗꯣꯡꯆꯥꯕ ꯂꯧꯔꯦ꯫ ꯑꯗꯨꯕꯨ ꯃꯍꯥꯛꯁꯦ ꯏꯃꯥ ꯄꯥꯟꯊꯣꯏꯕꯤꯅ ꯆꯥꯟꯕꯗꯒꯤ ꯃꯥꯒꯤ ꯊꯋꯥꯏꯁꯦ ꯂꯧꯕꯗꯤ ꯉꯝꯗꯕꯅꯤ꯫ ꯈꯝꯕꯤ ꯃꯥꯏꯕꯤ ꯇꯥꯃꯨꯒꯤ ꯋꯥꯗꯨ ꯇꯥꯕꯗ ꯄꯥꯈꯠꯄ ꯄꯣꯛꯂꯝꯃꯤ꯫ ꯑꯃꯨꯛꯁꯨ ꯃꯆꯥꯅꯨꯄꯤꯒꯤ ꯊꯋꯥꯏ ꯂꯧꯕ ꯄꯥꯝꯂꯤꯕꯁꯤ ꯀꯅꯥꯅꯣ ꯍꯥꯏꯅ ꯈꯜꯂꯝꯃꯤ꯫ ꯑꯗꯨꯕꯨ ꯐꯅ ꯈꯜꯂꯕꯁꯨ ꯋꯥꯈꯜꯅ ꯂꯥꯝꯕꯗꯤ ꯐꯪꯂꯝꯗꯦ꯫ ꯏꯃꯥ ꯃꯥꯏꯕꯤ, ꯏꯆꯥꯅꯨꯄꯤꯕꯨ ꯊꯋꯥꯏ ꯂꯧꯕ ꯄꯥꯝꯂꯤꯕꯁꯤꯕꯨ ꯀꯅꯥ ꯑꯣꯏꯔꯤꯕꯅꯣ? ꯀꯔꯤ ꯃꯔꯝꯒꯤ ꯑꯣꯏꯔꯤꯕꯅꯣ ꯍꯥꯏꯕꯁꯦ ꯈꯪꯖꯕ ꯌꯥꯒꯗ꯭ꯔꯥ? 이베마, 이마 레이머를 시더비다. 한갓라가 ꯌꯦꯡꯁꯤ. 이마나 ꯊꯧꯖꯥꯜꯂꯕꯗꯤ ꯇꯥꯛꯄꯤꯔꯛꯀꯅꯤꯗꯣ. ꯑꯁꯤ ꯍꯥꯏꯗꯨꯅ ꯑꯃꯥꯏꯕꯤ ꯇꯥꯃꯨꯗꯨ ꯑꯃꯨꯛ ꯃꯃꯤꯠ ꯎꯏꯁꯤꯟꯗꯨꯅ ꯉꯥꯏꯍꯥꯛ ꯇꯨꯃꯤꯟꯅ ꯂꯩꯔꯝꯃꯤ꯫ ꯃꯇꯝꯗꯨꯗ ꯃꯥꯏꯕꯤ ꯇꯥꯃꯨꯒꯤ ꯃꯃꯤꯠꯇ ꯑꯄꯤꯛꯄꯤꯅ ꯆꯍꯤ 6 ꯁꯨꯔꯛꯄ ꯑꯗꯨꯋꯥꯏꯒꯤ ꯐꯤꯕꯝꯗꯨ ꯎꯔꯛꯂꯝꯃꯤ꯫ ꯃꯇꯝꯗꯨꯗ ꯑꯄꯤꯛꯄꯤꯗꯨ ꯃꯈꯣꯏꯒꯤ ꯈꯨꯜꯗꯨꯗ ꯅꯧꯅ ꯃꯥꯏꯕ ꯇꯝꯈꯠꯂꯛꯄ ꯁꯥꯃꯨꯒꯤ ꯃꯆꯥꯅꯨꯄꯤ ꯑꯄꯤꯛꯄꯤꯗꯒꯤ ꯆꯍꯤꯃꯨꯛ ꯍꯟꯕ ꯊꯥꯖꯒ ꯁꯥꯟꯅꯃꯤꯟꯅꯔꯝꯃꯤ꯫ ꯊꯥꯖꯅ, ꯑꯄꯤꯛ, ꯅꯪꯒꯤ ꯅꯈꯨꯠꯇ ꯄꯥꯏꯕ ꯑꯅꯥꯗꯣ ꯑꯩ ꯃꯁꯤꯗ ꯄꯨꯒꯦ꯫ ꯀꯩꯒꯤꯅꯣ ꯏꯆꯦ ꯊꯥꯖ? ꯇꯥ ꯊꯦꯝꯕꯨꯡꯒꯤ ꯁꯥꯟꯅꯄꯣꯠ ꯑꯃ ꯑꯩꯅ ꯊꯨꯒꯥꯏꯔꯨꯔꯤ, ꯑꯗꯨ ꯁꯤꯡꯕꯒꯤꯅꯤ꯫ ꯍꯌꯦꯡ ꯏꯃꯥꯅ ꯄꯤꯔꯒ ꯑꯃꯨꯛ ꯁꯤꯡꯉꯛꯀꯦ꯫ ꯍꯣꯏ, ꯁꯤ꯫ ꯑꯁꯤ ꯍꯥꯏꯗꯨꯅ ꯑꯄꯤꯛꯄꯤꯗꯨ ꯃꯥꯒꯤ ꯃꯈꯨꯠꯇ ꯄꯥꯏꯔꯤꯕ ꯑꯅꯥꯗꯨ ꯊꯥꯖꯗ ꯄꯤꯔꯝꯃꯤ꯫ ꯃꯊꯪꯒꯤ ꯅꯨꯃꯤꯠꯇ ꯑꯄꯤꯛꯄꯤꯅ ꯊꯥꯖꯗ ꯃꯥꯒꯤ ꯁꯦꯜꯗꯨ ꯄꯤꯕ ꯌꯥꯔꯗ꯭ꯔꯥ ꯍꯥꯏꯅ ꯍꯥꯏꯔꯝꯃꯤ꯫ ꯉꯔꯥꯡꯇ ꯉꯥꯏꯔꯤ ꯅꯪꯉꯣꯟꯗꯒꯤ ꯁꯦꯜ ꯂꯧꯕ꯫ ꯑꯩ ꯅꯪꯒꯤ ꯁꯦꯜꯗꯣ ꯀꯩꯁꯨ ꯍꯥꯠꯂꯣꯏꯌꯦ, ꯄꯤꯅꯤ ꯀꯩꯗꯧꯔꯒꯦ? ꯀꯣꯏꯇꯥ ꯍꯦꯛ ꯇꯥꯟꯅꯔꯗꯅ꯫ ꯏꯆꯦꯅ ꯉꯔꯥꯡ ꯉꯁꯤ ꯄꯤꯅꯤ ꯍꯥꯏꯕꯗꯨꯗ ꯍꯪꯕꯅꯤ, ꯌꯥꯔꯗ꯭ꯔꯥ ꯍꯥꯏꯅ꯫ ꯉꯁꯤꯗꯤ ꯏꯃꯥꯅ ꯄꯤꯌꯨ ꯌꯥꯗ꯭ꯔꯦ, ꯍꯌꯦꯡ ꯑꯣꯏꯅ ꯄꯤꯔꯒꯦ, ꯅꯪꯁꯨ ꯁꯥꯎꯅꯣ꯫ ꯑꯁꯤ ꯍꯥꯏꯗꯨꯅ ꯊꯥꯖꯅ ꯑꯄꯤꯛꯄꯤꯕꯨ ꯁꯥꯎꯗꯅꯕ ꯊꯦꯝꯂꯝꯃꯤ꯫ ꯑꯄꯤꯛꯄꯤꯁꯨ ꯊꯥꯖꯅ ꯊꯦꯝꯂꯛꯄꯗꯨꯗ ꯁꯥꯎꯕꯗꯨ ꯐꯔꯝꯃꯤ꯫ ꯑꯁꯨꯝꯅ ꯅꯨꯃꯤꯠ 2-3 ꯍꯧꯈ꯭ꯔꯦ꯫ ꯊꯥꯖꯗꯨ ꯑꯄꯤꯛꯄꯤ ꯁꯦꯜꯗꯨ ꯄꯤꯌꯨ ꯍꯥꯏꯕ ꯁꯨꯛꯌꯥ ꯌꯥꯔꯝꯗꯦ꯫ ꯏꯆꯦ ꯊꯥꯖ, ꯑꯩꯒꯤ ꯁꯦꯜꯗꯣ ꯄꯤꯔꯣꯏ ꯍꯥꯏꯔꯣ? ꯑꯄꯤꯛ, ꯑꯩ ꯅꯪꯒꯤ ꯁꯦꯜꯗꯣ ꯄꯤꯔꯣꯏ ꯍꯥꯏꯕꯗꯤ ꯍꯥꯏꯗꯦꯗꯅ, ꯏꯃꯥꯅ ꯄꯤꯌꯨ ꯌꯥꯗ꯭ꯔꯤ, ꯌꯥꯔꯀꯥꯟꯗ ꯄꯤꯒꯦ꯫ ꯊꯥꯖꯒꯤ ꯃꯃꯥꯅ, ꯍꯩ ꯊꯥꯖ, ꯀꯔꯤꯅꯣ ꯅꯈꯣꯏꯅ ꯉꯥꯡꯅꯔꯤꯕꯗꯣ? ꯑꯁ, ꯀꯩꯁꯨ ꯅꯠꯇꯦꯕ ꯏꯃꯥꯕꯣꯛ, ꯏꯆꯦ ꯊꯥꯖꯅ ꯑꯩꯒꯤ ꯁꯦꯜ ꯂꯧꯈ꯭ꯔꯒ ꯄꯤꯌꯨ ꯌꯥꯗ꯭ꯔꯤꯕ꯫ ꯊꯥꯖ ꯑꯄꯤꯛꯄꯤꯒꯤ ꯋꯥꯗꯨ ꯇꯥꯕꯗ ꯑꯄꯤꯛꯄꯤꯗ ꯃꯃꯤꯠ ꯈꯥꯅ ꯌꯦꯡꯂꯝꯃꯤ꯫ ꯑꯄꯤꯛꯄꯤꯗꯤ ꯊꯥꯖꯒꯤ ꯃꯤꯠꯌꯦꯡꯗꯨ ꯊꯣꯏꯅ ꯈꯟꯖꯤꯜꯂꯝꯗꯦ꯫ ꯃꯗꯨꯒꯤ ꯃꯍꯨꯠ ꯃꯥꯒꯤ ꯁꯦꯜꯗꯨ ꯐꯪꯂꯕꯗꯤ ꯍꯥꯏꯕ ꯋꯥꯈꯜꯗ ꯊꯣꯏꯅ ꯂꯨꯞꯂꯝꯃꯤ꯫ ꯊꯥꯖꯒꯤ ꯃꯃꯥꯅ, ꯑꯄꯤꯛ, ꯉꯁꯤꯗꯤ ꯏꯃꯥꯕꯣꯛ ꯍꯣꯏꯁꯦ ꯅꯥꯇꯩ ꯆꯥꯗ꯭ꯔꯦ, ꯍꯌꯦꯡꯗꯣ ꯏꯃꯥꯕꯣꯛ ꯁꯣꯏꯗꯅ ꯄꯤꯔꯒꯦ, ꯅꯪꯁꯨ ꯉꯁꯤꯒꯤꯗꯤ ꯍꯜꯂꯣꯀꯣ꯫ ꯍꯣꯏ ꯏꯃꯥꯕꯣꯛ꯫ ꯑꯁꯤ ꯍꯥꯏꯗꯨꯅ ꯑꯄꯤꯛꯄꯤꯗꯨ ꯃꯥꯒꯤ ꯁꯦꯜꯗꯨ ꯐꯪꯂꯅꯤ ꯈꯟꯅ ꯃꯌꯨꯝꯗ ꯍꯔꯥꯎꯅ ꯆꯠꯈꯤꯔꯝꯃꯤ꯫ ꯑꯄꯤꯛꯄꯤꯅ ꯆꯠꯈꯤꯕꯒ ꯊꯥꯖꯒꯤ ꯃꯃꯥꯗꯨ ꯁꯥꯎꯅ ꯃꯆꯥꯅꯨꯄꯤꯒꯤ ꯃꯅꯥꯛꯇ ꯂꯥꯛꯇꯨꯅ ꯃꯈꯨꯠꯇ ꯃꯀꯣꯛꯅ ꯏꯜꯂꯝꯃꯤ꯫ ꯅꯪꯕꯨ ꯀꯔꯤꯒꯤ ꯃꯁꯤꯒꯤ ꯑꯉꯥꯡ ꯃꯤꯉꯝꯃꯤꯁꯤꯗꯒꯤ ꯁꯦꯜ ꯂꯧꯔꯤꯕꯅꯣ? ꯀꯔꯤꯒꯤ ꯁꯦꯜ ꯂꯧꯔꯤꯕꯅꯣ ꯍꯥꯏꯕꯅꯤ? ꯑꯩꯅ ꯇꯥ ꯊꯦꯝꯕꯨꯡꯒꯤ ꯁꯥꯟꯅꯄꯣꯠ ꯑꯃ ꯊꯨꯒꯥꯏꯔꯨꯕ, ꯑꯗꯨꯗꯣ ꯁꯤꯡꯅꯕ ꯂꯧꯔꯨꯕꯅꯤ꯫ ꯕꯦꯝꯃ, ꯅꯪ ꯁꯤꯗꯤꯕꯀꯣ, ꯅꯪ ꯁꯤꯗꯤ ꯍꯥꯏꯔꯤꯕꯁꯤꯗꯤ ꯅꯥꯇꯩ ꯆꯥꯕ ꯑꯇꯦꯛ ꯇꯧꯊꯣꯔꯛꯇꯦꯗꯀꯣ ꯅꯪꯁꯦ꯫ ꯑꯁꯤ ꯍꯥꯏꯗꯨꯅ ꯊꯥꯖꯒꯤ ꯃꯃꯥꯗꯨ ꯏꯁꯧ ꯂꯥꯡꯗꯅ ꯏꯃꯨꯡꯗ ꯆꯪꯈꯤꯔꯝꯃꯤ꯫ ꯊꯥꯖꯁꯨ ꯃꯃꯥꯅ ꯆꯪꯈꯤꯕꯗꯨ ꯇꯥꯇꯨ ꯌꯦꯡꯗꯨꯅ ꯂꯩꯍꯧꯔꯝꯃꯤ꯫ ꯅꯨꯃꯤꯠ ꯑꯗꯨꯒꯤ ꯅꯨꯃꯤꯗꯥꯡꯗ ꯃꯌꯥꯝꯅ ꯇꯨꯝꯅꯈ꯭ꯔꯕ ꯇꯨꯡꯗ ꯊꯥꯖꯒꯤ ꯃꯃꯥꯒ ꯃꯄꯥꯒꯗꯨ ꯂꯣꯟꯅ ꯋꯥꯔꯤ ꯁꯥꯔꯝꯃꯤ꯫ ꯃꯗꯨꯒꯤ ꯑꯄꯤꯛꯄꯤ ꯍꯥꯏꯕ ꯑꯉꯥꯡꯗꯣ ꯌꯥꯝꯅ ꯇꯧꯕ ꯉꯝꯃꯤ꯫ ꯃꯃꯥ, ꯑꯉꯥꯡꯗꯨꯅ ꯀꯔꯤꯃꯨꯛ ꯇꯧꯔꯒꯦ? ꯊꯥꯖꯒꯤ ꯃꯃꯥꯗꯨ ꯃꯄꯨꯔꯣꯏꯕꯒꯤ ꯋꯥꯗꯨ ꯇꯥꯕꯗ ꯉꯁꯥꯏ ꯃꯆꯥꯅꯨꯄꯤꯒ ꯑꯄꯤꯛꯄꯤ ꯉꯥꯡꯅꯕ ꯃꯌꯥꯝꯗꯨ ꯇꯝꯂꯝꯃꯤ꯫ ꯑꯗꯨꯒꯤ ꯑꯣꯏꯔꯦ, ꯀꯔꯤꯁꯨ ꯈꯜꯂꯨꯅꯨ, ꯑꯉꯥꯡ ꯃꯆꯥ ꯃꯥꯅ ꯎꯁꯤꯠꯇꯕ ꯌꯥꯕ ꯅꯠꯇꯦ, ꯈꯪꯉꯤ, ꯑꯩ ꯕꯨꯠ ꯊꯥꯖꯟꯒꯦ ꯌꯦꯡꯉꯨ꯫ ꯑꯁꯤ ꯍꯥꯏꯗꯨꯅ ꯁꯥꯃꯨꯅ ꯑꯄꯤꯛꯄꯤꯕꯨ ꯀꯤꯅꯕꯅꯤ ꯍꯥꯏꯗꯨꯅ ꯕꯨꯠ ꯄ꯭ꯂꯦꯠ ꯀꯌꯥ ꯑꯃ ꯊꯥꯖꯤꯜꯂꯝꯃꯤ꯫ ꯑꯗꯨꯕꯨ ꯃꯗꯨ ꯀꯔꯤꯁꯨ ꯀꯥꯟꯅꯕ ꯐꯪꯂꯝꯗꯦ꯫ ꯑꯗꯨꯕꯨ ꯂꯥꯏꯕꯛ ꯊꯤꯕꯗꯤ ꯑꯄꯤꯛꯄꯤ ꯃꯕꯣꯛ ꯂꯩꯇꯕ ꯃꯅꯨꯡꯗꯨ ꯑꯄꯤꯛꯄꯤ ꯄꯨꯛꯅꯤꯡ ꯋꯥꯈꯜ ꯄꯨꯝꯅꯃꯛ ꯁꯣꯟꯊꯕ ꯃꯇꯥꯡ ꯑꯣꯏꯔꯝꯃꯤ꯫ ꯑꯗꯨꯅ ꯁꯥꯃꯨꯒꯤ ꯈꯨꯗꯣꯡꯆꯥꯕ ꯐꯪꯈꯤꯔꯝꯃꯤ꯫ ꯇꯥꯃꯨꯅ, ꯏꯕꯦꯝꯃ, ꯅꯆꯥꯅꯨꯄꯤꯗ ꯍꯤꯀꯥꯞ ꯇꯦꯡꯀꯥꯞ ꯇꯧꯔꯛꯂꯤꯕꯁꯤꯗꯤ ꯐꯅ ꯀꯨꯏꯔꯦꯅꯦ, ꯅꯈꯣꯏꯒꯤ ꯌꯨꯝꯒꯤ ꯑꯋꯥꯡꯗꯒꯤꯅꯤ꯫ ꯏꯃꯥ ꯃꯥꯏꯕꯤ, ꯏꯆꯥꯁꯤ ꯈꯨꯗꯣꯡꯊꯤꯕꯗꯤ ꯅꯪꯂꯣꯏꯀꯣ? ꯑꯩꯅ ꯐꯅꯕ ꯂꯣꯏꯅ ꯇꯧꯔꯒꯦ, ꯅꯆꯥꯅꯨꯄꯤꯕꯨ ꯀꯔꯤꯁꯨ ꯈꯨꯗꯣꯡꯊꯤꯕ ꯅꯪꯍꯜꯂꯔꯣꯏ꯫ ꯑꯁꯤ ꯍꯥꯏꯗꯨꯅ ꯃꯥꯏꯕꯤ ꯇꯥꯃꯨꯅ ꯈꯝꯕꯤ ꯑꯃꯗꯤ ꯑꯄꯤꯛꯄꯤꯗ ꯊꯥꯖꯒ ꯈꯠꯅꯈꯤꯕ ꯑꯗꯨꯒꯤ ꯃꯔꯝꯗ ꯍꯪꯂꯝꯃꯤ꯫ ꯑꯄꯤꯛꯄꯤꯗꯨ ꯃꯇꯝꯗꯨꯗ ꯑꯉꯥꯡ ꯑꯣꯏꯕꯅ ꯊꯣꯏꯅ ꯅꯤꯡꯁꯤꯡꯕ ꯉꯝꯂꯝꯗꯦ꯫ ꯕꯣꯛ, ꯑꯩꯗꯤ ꯃꯗꯨ ꯅꯤꯡꯁꯤꯡꯕ ꯉꯝꯗ꯭ꯔꯤ꯫ ꯏꯃꯥ ꯃꯥꯏꯕꯤ, ꯍꯥꯟꯅꯒꯤ ꯊꯧꯗꯣꯛꯇꯨꯗꯤ ꯍꯧꯈ꯭ꯔꯦ, ꯂꯣꯏꯈ꯭ꯔꯦ꯫ ꯑꯗꯨꯕꯨ ꯃꯇꯨꯡ ꯇꯥꯔꯛꯄꯗ ꯏꯆꯥꯕꯨ ꯏꯃꯥ ꯃꯥꯏꯕꯤꯅ ꯃꯈꯣꯏꯒꯤ ꯍꯤꯀꯥꯞ ꯇꯦꯡꯀꯥꯞꯇꯣ ꯆꯪꯗꯅꯕ ꯑꯃꯨꯛꯇ ꯍꯣꯠꯅꯕꯤꯌꯨ꯫
Asi haiduna maibi tamuga khambiga wari ngak sanaraba tungda mama masadu mayumda laga haina hankirami. Tamuna angakpani nongdamba nangi kumhaise. Ana magidamak nauribi angang asibu mangnam silim misingsu angakpani ko. Asi khana maibi tamudu sorsang hondoklaga imungda sangkirami. Asomdana samudu mahaki aronba ka aduda laisanadu leirambani. Matamduda apikpigi mama masana maibi tamugida satlubadu laifataba mana tamlaklami. Kari haiba makhoigi mama masadu maibi ama tanarure haiba. Makhoina tananingba maibi tanasanu. Aina masana pidugi thawai mirel adudi sananingba mongda sanagani. Asi haiduna samudu akhamino kamanoklami. Nakal amaromdana khambigi mama masadu mayum yaurabada khambina mapuroibada maibi tamuna harakpu pumba tamlami. Mama, matam siyam na patre. Ana magidabang nauribi isabu hat ka na tawsilibu makoyse. Makoysisu angakpani. Makoy pabong ay nangaklibadi. Makoy kisu mamita masa uribani. Masado na karigumpa patanong natoklabadi makoy nungay nga trahibusini. Mama, matam si matam amani. Mirigi sa olak pahibado oirabani. Migi kangde. Isagi diya paragaloy rahayna. Loina khanarene. Asi haiduna matai manaudu masanubibu seksina senadaba yade haina khanarami. Numit adugi namidangda ngahak wari watai tauraga mayamdu tumba sangnarasi haina hainarami. Mama, ngasidi nangsu isa thoibiga tuminaro. Matomda thadoklaganu. Hoi moy babo. Asi haiduna khambisu apikbiga tuminarami. Ahing nongyagi matam oiraklabada apikbidu mamang amamok manglaklami. Matang aduda mahaki yanakha mapada samuna tharakpa lai phataba mana murum solami. Asomdana thoibi sadu asum tumlambadagi kaino khangdaba khonjel ama tarakpaduda mikap khangtok thoraklami. Karaidagino aina taiba mukhosiba. Asi khana thoibi sadu phaklangi ahobudagi koilei leidun yenglami. Matamduda apikbi ge phamu mapada yanakhada akiba phanglaba saktam amana khekna khengna nokpada uraklami. Kaino dorisiba asukpibam thibasibu. Asi khana thoibi sadu kiduna masi lengdabi tumina leirami. Nakal amaromdana apikpigi mamangda apikpidu mabokna mabu pufong khangdaba amada koipu purami. Ima aikoina satlisibu karaidano. Isu thoibiya asi del haibadudani. Asi haiduna apikpigi mabok adu khakna noklami. Apikpi mabok ya kiwa phanglaba mataududa kibadi kitang phawrami adu mabok nina karisu tawre haina khalami. Makhoi anidu asum lakpana sangtap amagi manak yoraklami. Isu thoibiya asigi sangasigi manungda hek janglaba taibangi awabu pumba loina kokladabani. Asi haiduna apikpigi maboktu sangadugi manungda sangkirami. Taseng harabada ngasaidagi apikpigi maboktu aseng mabok nate. Lai phatabana mabok sabani. Adubu apikpigi asengba mabok adugi thawaina masubu kanningbana masuna sangadu sangi hek tawu matamduda mafam aduda leplarami. Ima nang baujikta asigi manungda sangkhidaine. Isu thoibi mafam asida isu lakpa yadri. Asi haiduna apikpigi mabokna apikpidu lakduna inthoklami. Matamduda apikpidu mikap khangtok thoraklami. Kari mangnuni handak marakse mangnin tawsibu aki khang mangakta. Asi haiduna apikpi mamai mamita kariba humang marik singdu tapna taithoklami. Amaromdana lai phatabadugi magi thabak thoramdu mai paktabaduda sauna samugi manakta hankirami. Samuna nati asuk laiba thabaksida matam asuk lauribsibu karigino. Lai phatabana thabakto mai pakle khalubani adubu karomdagino khangde hekta phajilakpa amana ngangdugi ukal hekta oiki. Kayam kuina samuigi khutagi kanana kanba ngamba haibado yengbu taridna. Asi haiduna samudu akhamino kamanoklami. Matanga yukta thoibi sadu mana hingda ukiba akiba saktamdu mamaga mapaga da tamlami. Bema nang naribudu asengmaro namita panguda ubadi nateko. Ima aina haise asengmani ai imit mangna uraga hairibani. Thoibi sagi mapana pharidudi mafamse thoibu hoida haibana phani.
Asi haiduna matai manaudu thoiboi da laktuna masanupina ukiba pumbudu tamlammi. Madu tabda thoibagi matai manaudu ngahak ingnadu leirammi. Thoibisagi mapana. Thoiba, aina khanbada nakhoi maiba maibi khara tanahubuna phadau male. Tada, aikoisu maiba maibi di tanaribani. Thabakse laithokna khalubani. Adubu pibam sina si yorabadi thuna loisinaba maibi da hainarage. Oh, pare. Maibi tanarabadi khara thuna loisinabu honaro. Aikoisu yumda thabak inkhang khara leiri. Madu loisinabu honarukhige. Asi haiduna matai manaudu mayulomda hankhirami. Thoibisagi mama pana hankibaga thoibagi matai manausu wangangnadana mapi loisinduna maibi tamugi de satkirami. Bema noibu asukana laklibasibu kari tawba yaurage. Khambi maibi tamugi wadu tabada thoibisagi mamaga mapaga tamlambudu tamlammi. Ima maibi yaragadi isana pida leiriba ayet apanse khara thuna koknaba ongta tawbiyo. Wariba pibam sida aikhoi mi paibana loire. Ibema karisu khanganu nakhoina singnaraga ngasidagi loisinbagi thabakto hekta pangthokpa hurasi. Ima maibi polam jairamdi kari sangani. Kaisu thoina sangloida. Asi haiduna maibi tamuna laigi thoram adu sangadaba polam jairam singdo hairammi. Asam tawna polam jairam mayamdu koithi thiduna laigi thoram adu pangthoklammi. Asomdana samudu magi hikap tengkaptu kapnabo honarakpaduda karigumba saminama phaurammi. Aduna hikap tengkap adu halakpa matamda masada soktanaba haiduna ngakthoknabu hotnarammi. Ibema ngasi abu numit asidagi nasanupi yetlamba ayet apan pumba koklabani. Karisu thoina wawranu. Ima maibi ki thongzaldagi isagi awana pumba kokpire. Asi haiduna khambidu maibi tamuda khurumzarammi. Asum tawna matai manaudu mayumda hankhirami. Ahing nongyagi matam oiraklabada samuna sanaramba laiphataba adu amaibi tamuna laiwana phajilambadu thadoklammi. Tamuna hai laiphataba hujikti nahakina thau haibabu nangmu sanariba napudo panghanbasini. Madu natrabadi nah aina khana sawa ibuda wangburilgi masaikoda hoi launa hoi thakragani. Amaibi ai mapudubu manghanzauragi. Asi haiduna laiphatabadu samugi yum tamna laklammi. Laiphatabaduna samugi masadu namsinduna hatki tawrammi. Adubu hana khanglaba samuna masa ngakthoknaba laiwa sonu leiramni. Aduna karisu tawba ngamlamde. Masigi maibi masase hana ngakthoknaba laiwa sonu tungkramale. Adudi ai hujik kari tawbudai. Asi khanna yum adugi akoibaduda asum yenglakpa matamda thasna tumlibudu uraklammi. Laiphatabaduna asida leirini masanupise hekta tawshinaraga hatlage. Asi haiduna laiphatabaduna tumliba thazagi manada sirol tawrammi. Tumlama thajasu sirol aduda mamit usina phukhagolaklammi. Tapna phamung adudagi kumtharaga mamangthong adu hangdoraga thoraklammi. Ita ngasidi thariyan bisanasi. Hoi ita. Asi haiduna thajadu mamit usina inkolda huba hainau pambi magi masada thariya lammi. Thaja thari aduna makhauri adu lakhalakpaduda wakhal khanglaklammi. Adubu matamduda masadu lauba ngamda makongdu pijing kauduna aroiba yahip tankirammi. Mathanga yukta thajagi mamadu yahaurak matamda mamangthongdu sabak phaklaga hanglaga leirambadu thengnarammi. Kana goikraba zatnune thongsibu sabak phaklaga thanamlibasiba. Asi khanna thajagi mamadu mapana thoraklaga korauhanbai pabu khuramlammi. Aduga masadu tingli yangli thekpa loiraga ingkol akoibadu koina chatlammi. Matamduda masanupina hainau pambigi masa amada thariya laga siraga leibdu thengnarammi. Magi bema kaino nagna tawribasibo. Akoi babu. Asi haiduna thajagi mamadu mapuriba tanaba kana lauraklammi. Samusu magi nupina kana laurakpaduda kari tarubano haina mapana thoraklammi. Hey mama kaidore. Asi haiduna samu magi nupihi manakta laklammi. Matamduda masanupina lariba phibamdu mahak urammi. Ipagi bema karino nagna tawribasibo.
ꯑꯁꯤ ꯍꯥꯏꯗꯨꯅ ꯁꯥꯃꯨ ꯃꯆꯥꯅꯨꯄꯤꯕꯨ ꯎꯁꯥꯗꯨꯗꯒꯤ ꯂꯧꯊꯔꯝꯃꯤ꯫ ꯑꯁꯨꯝ ꯇꯧꯅ ꯈꯨꯜꯒꯤ ꯃꯤꯌꯥꯝ ꯆꯪꯗꯨꯅ ꯊꯥꯖꯒꯤ ꯑꯔꯣꯏꯕ ꯃꯊꯧ ꯃꯉꯝ ꯑꯗꯨ ꯄꯥꯡꯊꯣꯛꯂꯝꯃꯤ꯫ ꯑꯁꯨꯝꯅ ꯃꯇꯝ ꯈꯔ ꯍꯧꯈ꯭ꯔꯕ ꯇꯨꯡꯗ ꯑꯄꯤꯛꯄꯤꯒꯤ ꯃꯕꯣꯛꯀꯤ ꯀꯨꯡꯑꯣꯟ ꯐꯤꯔꯣꯏꯁꯨ ꯌꯧꯔꯛꯂꯝꯃꯤ꯫ ꯅꯨꯃꯤꯠ ꯑꯗꯨꯗ ꯈꯨꯜꯒꯤ ꯃꯤꯌꯥꯝꯗꯨ ꯉꯝꯖꯕ ꯈꯔ ꯁꯤꯜ ꯂꯥꯡꯗꯨꯅ ꯄꯤꯖ ꯄꯤꯊꯛ ꯇꯧꯔꯝꯃꯤ꯫ ꯑꯄꯤꯛꯄꯤꯅ "ꯏꯃꯥ, ꯉꯁꯤ ꯍꯥꯏꯕ ꯅꯨꯃꯤꯠ ꯑꯁꯤꯗꯒꯤ ꯏꯃꯥꯁꯨ ꯂꯩꯔꯝꯂꯦꯟꯗ ꯏꯪꯅ ꯂꯩꯕ ꯑꯣꯏꯔꯣꯀꯣ?" ꯑꯁꯤ ꯍꯥꯏꯗꯨꯅ ꯑꯄꯤꯛꯄꯤ ꯃꯕꯣꯛꯀꯤ ꯃꯐꯝꯗ ꯑꯔꯣꯏꯕ ꯂꯩꯍꯨꯟ ꯇꯝꯂꯝꯃꯤ꯫ ꯃꯇꯝꯁꯤꯗ ꯂꯩꯔꯩꯄꯥꯛꯇꯁꯨ ꯑꯄꯤꯛꯄꯤꯒꯤ ꯃꯕꯣꯛꯇꯨ ꯈꯣꯏꯔꯣꯝ ꯃꯣꯃꯣꯟ ꯃꯤꯅꯣꯛ ꯇꯝꯂꯛꯂꯝꯃꯤ꯫ "ꯉꯁꯤꯗꯒꯤꯗꯤ ꯏꯆꯥ ꯏꯁꯨ ꯃꯌꯥꯝꯁꯦ ꯋꯥꯠꯇ ꯄꯥꯗꯅ ꯄꯥꯟꯕ ꯑꯣꯏꯔꯁꯅꯨ, ꯑꯩꯁꯨ ꯂꯩꯔꯩꯄꯥꯛ ꯑꯁꯤꯗ ꯏꯪꯅ ꯂꯩꯕ ꯐꯪꯂꯅꯤ." ꯑꯁꯨꯝꯅ ꯑꯄꯤꯛꯄꯤꯒꯤ ꯃꯕꯣꯛꯀꯤ ꯀꯨꯡꯑꯣꯟ ꯐꯤꯔꯣꯏꯁꯨ ꯂꯣꯏꯈ꯭ꯔꯕꯗ ꯑꯄꯤꯛꯄꯤꯗꯨ ꯇꯞꯅ ꯇꯞꯅ ꯂꯩꯔꯩꯄꯥꯛ ꯇꯥꯟꯈ꯭ꯔꯕ ꯃꯕꯣꯛꯄꯨ ꯅꯣꯡꯃ ꯅꯣꯡꯃꯒꯤ ꯀꯥꯎꯈꯤꯗꯨꯅ